ꯑꯗꯨꯒ ꯃꯊꯪꯒꯤ ꯑꯞꯗꯦꯠ ꯑꯁꯤꯅ ꯄꯥꯟꯗꯝꯗꯒꯤ ꯂꯧꯈꯠꯆꯒꯦ꯫ ST list ꯆꯜꯍꯟꯅꯕ ꯃꯊꯧ ꯇꯥꯕ ꯔꯤꯄꯣꯔꯠ ꯑꯊꯨꯕꯗ ꯁꯦꯟꯇꯔꯅ ꯊꯥꯒꯗꯕꯅꯤ, WMC꯫ World Meitei council, WMCꯅ ꯁꯤꯟꯗꯨꯅ ꯃꯩꯇꯩꯕꯨ ST list ꯆꯜꯍꯟꯅꯕ ꯇꯛꯁꯤꯟꯗꯨꯅ ꯊꯥ ꯑꯁꯤꯒꯤ ꯍꯧꯈꯤꯕ ꯆꯩꯆꯠ 2ꯗꯒꯤ ꯍꯧꯗꯨꯅ ꯆꯪꯁꯤꯜꯂꯛꯈꯤꯕ ꯀꯦꯝꯄꯦꯟꯒꯤ ꯃꯈꯥ ꯆꯠꯊꯔꯛꯄ ꯑꯣꯏꯅ WMC Manipuri state ꯌꯨꯅꯤꯠꯅ ꯈꯨꯡꯒꯪ ꯁꯦꯝꯒꯠ ꯁꯥꯒꯠꯄ ꯂꯨꯞ ꯑꯃꯗꯤ ꯂꯝꯖꯥꯎ ꯑꯄꯨꯟꯕ ꯃꯩꯔꯥ ꯄꯥꯏꯕꯤ ꯂꯨꯞꯀ ꯄꯨꯟꯅ ꯈꯨꯠꯁꯝꯅꯗꯨꯅ ꯃꯤꯇꯩꯕꯨ ST list, ST status ꯐꯪꯍꯟꯅꯕ ꯃꯊꯧ ꯇꯥꯕ ꯔꯤꯄꯣꯔꯠ ꯑꯅꯤ, ꯏꯊꯅꯣꯒ꯭ꯔꯥꯐꯤꯛ ꯑꯃꯗꯤ ꯁꯣꯁꯤꯌꯣ ꯏꯀꯣꯅꯣꯃꯤꯛ ꯔꯤꯄꯣꯔꯠ ꯊꯦꯡꯊꯕ ꯇꯧꯗꯅ ꯑꯊꯨꯕꯗ ꯁꯦꯟꯇꯔꯅ ꯊꯥꯕꯤꯅꯕ ꯁ꯭ꯇꯦꯠ ꯂꯩꯉꯥꯛꯀꯤ ꯄꯨꯛꯅꯤꯡ ꯆꯤꯡꯁꯤꯟꯈ꯭ꯔꯦ꯫ WMCꯒꯤ ꯖꯦꯅꯔꯦꯜ ꯁꯦꯀ꯭ꯔꯦꯇꯔꯤ ꯌꯥꯝꯕꯦꯝ ꯑꯔꯨꯟ ꯃꯤꯇꯩꯅ ꯊꯥꯗꯣꯔꯛꯄ ꯆꯦꯔꯣꯜ ꯑꯃꯗ ꯀꯛꯆꯤꯡ ꯗꯤꯁꯇ꯭ꯔꯤꯛꯀꯤ ꯂꯝꯖꯥꯎꯗ ꯂꯩꯕ ꯄꯥꯟꯊꯣꯏꯕꯤ ꯁꯪꯂꯦꯟꯗ ꯃꯤꯌꯥꯝꯒꯤ ꯈꯣꯜꯂꯥꯎ ꯍꯥꯏꯕ ꯊꯤꯝꯒ ꯂꯣꯏꯅꯅ ꯆꯠꯊꯈꯤꯕ ꯁ꯭ꯂꯣꯒꯥꯟ ꯀꯦꯝꯄꯦꯟ ꯑꯃꯗꯤ ꯑꯦꯋꯥꯔꯅꯦꯁ ꯄ꯭ꯔꯣꯒ꯭ꯔꯥꯝ ꯑꯗꯨꯗ ꯃꯤꯇꯩꯕꯨ ST list ꯆꯜꯍꯟꯅꯕ ꯄꯥꯏꯈꯠꯂꯛꯄ ꯊꯕꯛ ꯊꯧꯔꯝꯁꯤꯡꯒꯤꯗꯃꯛꯇ ꯃꯊꯧ ꯇꯥꯕ ꯔꯤꯄꯣꯔꯠ ꯑꯅꯤ ꯑꯊꯨꯕꯗ ꯁꯦꯟꯇꯔꯗ ꯊꯥꯕꯤꯅꯕ ꯃꯅꯤꯄꯨꯔꯤ ꯂꯩꯉꯥꯛꯀꯤ ꯄꯨꯛꯅꯤꯡ ꯆꯤꯡꯁꯤꯟꯈꯤ꯫ ꯍꯥꯏꯔꯤꯕ ꯀꯦꯝꯄꯦꯟ ꯑꯁꯤ WMC Manipuri state ꯌꯨꯅꯤꯠꯀꯤ ꯄ꯭ꯔꯁꯤꯗꯦꯟꯠ ꯎꯔꯤꯈꯤꯝꯕꯝ ꯀꯨꯟꯖꯣ, President Youth Front, President Women Front ꯑꯃꯗꯤ ꯀꯥꯎꯟꯁꯤꯜ ꯑꯁꯤꯒꯤ ꯄ꯭ꯔꯁꯤꯗꯦꯟꯠꯀꯤ ꯂꯨꯆꯤꯡ ꯃꯈꯥꯗ ꯃꯥꯏ ꯄꯥꯛꯅ ꯆꯪꯁꯤꯜꯂꯛꯂꯤ꯫ ꯀꯦꯝꯄꯦꯟ ꯑꯁꯤꯒꯤ ꯈꯨꯠꯊꯥꯡꯗ ꯃꯦꯝꯕꯔꯁꯤꯡ ꯑꯃꯗꯤ ꯃꯤꯌꯥꯝꯅ ꯈꯣꯡꯖꯪ ꯑꯁꯤꯗ ꯃꯄꯨꯡ ꯐꯥꯅ ꯁꯔꯨꯛ ꯌꯥꯔꯤ꯫ ꯀꯨꯝꯖꯥ 2026ꯇ ꯆꯠꯊꯒꯗꯧꯔꯤꯕ ꯗꯤꯂꯤꯃꯤꯇꯦꯁꯟ ꯃꯃꯥꯡꯗ ꯃꯤꯇꯩꯕꯨ ST status ꯐꯪꯍꯟꯅꯕꯒꯤꯗꯃꯛꯇ ꯃꯊꯧ ꯇꯥꯕ ꯔꯤꯄꯣꯔꯠ ꯑꯅꯤ ꯑꯗꯨ ꯊꯥꯅꯕ ꯇꯛꯁꯤꯟꯈꯤ꯫ ꯑꯗꯨꯒ ꯃꯊꯪꯒꯤ ꯑꯞꯗꯦꯠ ꯑꯁꯤꯅ ꯀꯥꯡꯂꯣꯟ ꯆꯨꯝꯅ ꯇꯧꯗꯕꯅ ꯔꯤꯄꯣꯜ ꯇꯧꯔꯛꯄꯅꯤ, ꯕꯤꯃꯣꯜ ꯑꯀꯣꯏꯖꯝ꯫ ꯃꯤꯈꯜꯒꯤ ꯇꯧꯐꯝ ꯊꯣꯛꯄ ꯊꯕꯛ ꯀꯥꯡꯂꯣꯟ ꯆꯨꯝꯅ ꯇꯧꯗꯕꯅ ꯔꯤꯄꯣꯜ ꯇꯧꯕꯅꯤ ꯍꯥꯏꯅ ꯏꯟꯗꯤꯌꯥ ꯕ꯭ꯂꯣꯛꯀꯤ ꯀꯣꯡꯒ꯭ꯔꯦꯁ ꯃꯤꯔꯦꯞ ꯗꯣꯛꯇꯔ ꯑꯉꯣꯝꯆꯥ ꯕꯤꯃꯣꯜ ꯑꯀꯣꯏꯖꯝꯅ ꯐꯣꯡꯗꯣꯔꯛꯂꯤ꯫ ꯏꯝꯐꯥꯜ ꯏꯁ ꯗꯤꯁꯇ꯭ꯔꯤꯛꯀꯤ ꯈꯨꯔꯥꯏ ꯀꯦꯟꯗ꯭ꯔꯒꯤ ꯃꯅꯨꯡ ꯆꯟꯅ ꯂꯩꯔꯤꯕ ꯃꯣꯏꯔꯥꯡ ꯀꯝꯕꯨ ꯁꯖꯦꯞ 3/11ꯗ ꯉꯁꯤ ꯄꯥꯡꯊꯣꯛꯈꯤꯕ ꯔꯤꯄꯣꯜꯒꯤ ꯐꯤꯕꯝ ꯌꯦꯡꯁꯤꯟꯕ ꯂꯥꯛꯄꯗ ꯄꯥꯎꯃꯤꯁꯤꯡꯅ ꯎꯅꯕ ꯑꯃꯗ ꯕꯤꯃꯣꯜ ꯑꯀꯣꯏꯖꯝꯅ ꯐꯣꯡꯗꯣꯛꯈꯤꯕꯗ ꯊꯥ ꯑꯁꯤꯒꯤ 19ꯗ ꯄꯣꯂꯤꯡ ꯁ꯭ꯇꯦꯁꯟ ꯑꯁꯤꯗ ꯊꯣꯛꯈꯤꯕ ꯊꯧꯗꯣꯛ ꯑꯗꯨ ꯊꯣꯛꯂꯝꯗꯕꯁꯨ ꯌꯥꯕꯅꯤ꯫ ꯏꯁꯇꯥꯕ꯭ꯂꯤꯁꯃꯦꯟꯠ ꯌꯥꯎꯗꯕꯗꯒꯤ ꯊꯣꯛꯄꯅꯤ꯫ ꯃꯃꯥꯡ ꯆꯍꯤꯒꯤ ꯃꯦ 3ꯒꯤ ꯍꯧꯗꯨꯅ ꯁ꯭ꯇꯦꯠ ꯑꯁꯤꯗ ꯊꯣꯛꯂꯤꯕ ꯏꯔꯥꯡ ꯑꯁꯤꯁꯨ ꯏꯟꯇꯤꯂꯤꯖꯦꯟꯁ ꯐꯦꯂꯔꯅ ꯊꯣꯛꯍꯟꯕꯅꯤ ꯍꯥꯏꯅ ꯐꯣꯡꯗꯣꯛꯈꯤꯕꯁꯨ ꯂꯩꯈ꯭ꯔꯕꯅꯤ꯫ ꯃꯁꯤꯃꯛ ꯂꯩꯉꯥꯛ ꯂꯩꯇꯕꯒꯤ ꯈꯨꯗꯝꯅꯤ꯫ ꯂꯣꯛ ꯁꯚꯥ ꯃꯤꯈꯜ ꯑꯁꯤꯗ ꯑꯣꯏꯔꯛꯂꯤꯕ ꯐꯤꯕꯝ ꯑꯁꯤꯁꯨ ꯃꯁꯤꯒ ꯆꯞ ꯃꯥꯟꯅꯕ ꯔꯤꯐ꯭ꯂꯦꯛꯁꯟꯅꯤ꯫ ꯂꯩꯉꯥꯛ ꯑꯁꯤꯅ ꯑꯣꯏꯔꯤꯕ, ꯇꯧꯔꯤꯕ ꯑꯁꯤ ꯀꯔꯤꯅꯣ ꯍꯥꯏꯕ ꯋꯥꯈꯜ꯫ ꯑꯗꯨꯒ ꯃꯊꯪꯒꯤ ꯑꯞꯗꯦꯠ ꯑꯁꯤꯅ BJPꯒꯤ ꯃꯤꯔꯦꯞ 400 ꯍꯦꯟꯅ ꯃꯥꯏ ꯄꯥꯛꯀꯅꯤ, ꯑꯦ ꯁꯔꯗꯥ꯫ ꯚꯥꯔꯇꯤꯌ ꯖꯅꯇꯥ ꯄꯥꯔꯇꯤ, BJP ꯈꯛꯇꯒꯤ ꯑꯣꯏꯅ ꯃꯤꯔꯦꯞ 370, ꯑꯗꯨꯒ NDAꯒꯤ ꯑꯣꯏꯅ ꯃꯤꯔꯦꯞ 400 ꯍꯦꯟꯅ ꯁꯨꯡꯁꯣꯏ ꯁꯣꯏꯗꯅ ꯃꯥꯏ ꯄꯥꯛꯀꯅꯤ ꯍꯥꯏꯕꯒꯤ ꯊꯥꯖꯕ ꯂꯩ꯫ ꯑꯃꯅ ꯑꯃꯒꯤ ꯃꯇꯦꯡ ꯄꯥꯡꯅꯗꯨꯅ ꯃꯤꯌꯥꯝꯕꯨ ꯗꯦꯃꯣꯀ꯭ꯔꯦꯁꯤꯒꯤ ꯍꯛ ꯃꯄꯨꯡ ꯐꯥꯅ ꯐꯪꯍꯟꯅꯕ ꯍꯣꯠꯅꯃꯤꯟꯅꯕ ꯆꯪꯏ ꯍꯥꯏꯅ BJP Manipuri ꯄ꯭ꯔꯗꯦꯁꯀꯤ ꯄ꯭ꯔꯁꯤꯗꯦꯟꯠ ꯑꯦ ꯁꯔꯗꯥꯅ ꯐꯣꯡꯗꯣꯛꯈ꯭ꯔꯦ꯫ ꯋꯥꯐꯝ ꯑꯁꯤ ꯁ꯭ꯇꯦꯠ ꯑꯁꯤꯒꯤ ꯀꯦꯟꯗ꯭ꯔ ꯃꯉꯥꯒꯤ ꯄꯣꯂꯤꯡ ꯁ꯭ꯇꯦꯁꯟ 11ꯗ ꯉꯁꯤ ꯑꯃꯨꯛ ꯍꯟꯅ ꯄꯥꯡꯊꯣꯛꯈꯤꯕ 18ꯁꯨꯕ ꯂꯣꯛ ꯃꯤꯈꯜꯒꯤ ꯐꯤꯕꯝ ꯀꯣꯏꯅ ꯆꯠꯇꯨꯅ ꯌꯦꯡꯁꯤꯟꯕꯒꯤ ꯈꯣꯡꯆꯠꯇ ꯃꯍꯥꯛꯅ ꯄꯥꯎꯃꯤꯁꯤꯡꯗ ꯐꯣꯡꯗꯣꯛꯂꯗꯨꯅ ꯑꯦ ꯁꯔꯗꯥꯅ ꯍꯥꯏ, ꯉꯁꯤꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯂꯤꯕ ꯂꯣꯛ ꯁꯚꯥ ꯃꯤꯈꯜꯒꯤ ꯔꯤꯄꯣꯜ ꯑꯁꯤꯗ ꯃꯐꯝ ꯑꯌꯥꯝꯕꯗ ꯏꯪꯅ ꯆꯤꯛꯅ ꯃꯤꯈꯜ ꯄꯥꯡꯊꯣꯛꯄꯒꯤ ꯃꯃꯤ ꯇꯥꯏ꯫ ꯗꯦꯃꯣꯀ꯭ꯔꯦꯁꯤꯒꯤ ꯀꯨꯝꯍꯩꯅꯤ ꯍꯥꯏꯔꯤꯕ ꯃꯤꯈꯜ ꯑꯁꯤ ꯃꯄꯨꯡ ꯐꯥꯅ ꯄꯥꯡꯊꯣꯛꯇꯨꯅ ꯃꯤꯌꯥꯝꯅ ꯑꯄꯥꯝꯕ ꯃꯤꯍꯨꯠ ꯈꯟꯕꯒꯤ ꯍꯛ ꯆꯞ ꯆꯥꯅ ꯐꯪꯍꯟꯐꯝ ꯊꯣꯛꯏ꯫ ꯂꯣꯏꯅꯅ ꯑꯩꯈꯣꯏ ꯑꯃꯅ ꯑꯃꯕꯨ ꯃꯇꯦꯡ ꯄꯥꯡꯅꯗꯨꯅ ꯐꯪꯐꯝ ꯊꯣꯛꯄ ꯗꯦꯃꯣꯀ꯭ꯔꯦꯁꯤꯒꯤ ꯍꯛ ꯑꯗꯨ ꯆꯞ ꯆꯥꯅ ꯐꯪꯍꯟꯅꯕ ꯍꯣꯠꯅꯃꯤꯟꯅꯕ ꯆꯪꯏ꯫ ꯂꯩꯕꯥꯛ ꯑꯁꯤꯒꯤ ꯑꯣꯏꯅ ꯄꯥꯡꯊꯣꯛꯂꯤꯕ 18ꯁꯨꯕ ꯂꯣꯛ ꯁꯚꯥ ꯃꯤꯈꯜ ꯑꯁꯤꯗ BJP ꯄꯥꯔꯇꯤꯒꯤ ꯑꯣꯏꯅ ꯃꯤꯔꯦꯞ 370, ꯑꯗꯨꯒ NDAꯒꯤ ꯑꯣꯏꯅ ꯑꯄꯨꯟꯕ ꯃꯤꯔꯦꯞ 400 ꯍꯦꯟꯕꯅ ꯁꯨꯡꯁꯣꯏ ꯁꯣꯏꯗꯅ ꯃꯥꯏ ꯄꯥꯛꯀꯅꯤ ꯍꯥꯏꯕꯒꯤ ꯊꯥꯖꯕ ꯆꯥꯎꯅ ꯂꯩ ꯍꯥꯏꯅꯁꯨ ꯃꯍꯥꯛꯅ ꯃꯈꯥ ꯇꯥꯅ ꯐꯣꯡꯗꯣꯛꯈ꯭ꯔꯦ꯫ ꯑꯗꯨꯒ ꯑꯔꯣꯏꯕꯒꯤ ꯑꯞꯗꯦꯠ ꯑꯁꯤꯅ ꯃꯤꯌꯥꯝ ꯈꯛꯇꯅ BJPꯒꯤ ꯊꯧꯑꯣꯡꯁꯤꯡ ꯊꯤꯡꯕ ꯑꯣꯏꯊꯣꯛꯀꯅꯤ, ꯀꯦ ꯃꯦꯘꯆꯟꯗ꯭ꯔ꯫ BJP ꯂꯩꯉꯥꯛꯅ ꯏꯂꯦꯛꯁꯟ ꯀꯃꯤꯁꯟꯒꯤ ꯁꯣ ꯄꯥꯏꯁꯤꯟꯕꯒ ꯆꯞ ꯃꯥꯟꯅꯈ꯭ꯔꯦ꯫ ꯄꯣꯂꯤꯡ ꯁ꯭ꯇꯦꯁꯟ 11 ꯈꯛ ꯔꯤꯄꯣꯜ ꯇꯧꯔꯛꯄ ꯑꯁꯤ ꯑꯄꯦꯟꯕ ꯑꯣꯏꯗꯦ꯫ BJP ꯄꯥꯔꯇꯤꯅ ꯆꯠꯊꯔꯛꯂꯤꯕ ꯊꯧꯑꯣꯡꯁꯤꯡ ꯃꯤꯌꯥꯝ ꯈꯛꯇꯅ ꯊꯤꯡꯕ ꯑꯣꯏꯊꯣꯛꯀꯅꯤ꯫ ꯃꯇꯝ ꯆꯥꯅ ꯊꯤꯡꯍꯧꯗ꯭ꯔꯕꯗꯤ ꯃꯅꯤꯄꯨꯔ ꯂꯣꯏꯔꯅꯤ ꯍꯥꯏꯅ ꯃꯅꯤꯄꯨꯔꯤ ꯄ꯭ꯔꯗꯦꯁ ꯀꯣꯡꯒ꯭ꯔꯦꯁ ꯀꯃꯤꯇꯤ, MPCCꯒꯤ ꯄ꯭ꯔꯁꯤꯗꯦꯟꯠ ꯀꯦ ꯃꯦꯘꯆꯟꯗ꯭ꯔꯅ ꯐꯣꯡꯗꯣꯛꯈ꯭ꯔꯦ꯫ ꯃꯦꯗꯤꯌꯥꯗ ꯊꯥꯗꯣꯔꯛꯄ ꯚꯤꯗꯤꯑꯣ ꯐꯨꯇꯦꯖ ꯑꯃꯗ ꯀꯦ ꯃꯦꯘꯆꯟꯗ꯭ꯔꯅ ꯐꯣꯡꯗꯣꯛꯈꯤꯕꯗ, ꯊꯥ ꯑꯁꯤꯒꯤ 19ꯗ ꯁ꯭ꯇꯦꯠ ꯑꯁꯤꯗ ꯄꯥꯡꯊꯣꯛꯈꯤꯕ ꯑꯍꯥꯟꯕ ꯇꯥꯡꯀꯛꯀꯤ 18ꯁꯨꯕ ꯂꯣꯛ ꯁꯚꯥ ꯃꯤꯈꯜꯗ BJPꯒꯤ ꯗꯕꯜ ꯏꯟꯖꯤꯟ ꯂꯩꯉꯥꯛ ꯃꯇꯝꯗ ꯆꯠꯊꯈꯤꯕ ꯊꯧꯑꯣꯡꯁꯤꯡ ꯑꯇꯣꯞꯄ ꯃꯐꯝ ꯈꯛꯇꯗ ꯑꯣꯏꯊꯣꯛꯂꯣꯏ꯫ ꯄꯥꯛꯇꯛꯅꯅ ꯃꯤꯌꯥꯝꯅ ꯃꯤꯍꯨꯠ ꯈꯟꯕꯒꯤ ꯍꯛ ꯃꯠꯇꯨꯅ ꯆꯠꯈꯤꯕ BJP ꯄꯥꯔꯇꯤꯒꯤ ꯊꯧꯑꯣꯡꯁꯤꯡ ꯃꯤꯌꯥꯝꯅ ꯎꯔꯕ ꯉꯥꯛꯇꯅꯤ꯫ ꯄ꯭ꯔꯣꯕ꯭ꯂꯦꯝ ꯊꯣꯛꯈꯤꯕ ꯏꯟꯅꯔꯒꯤ ꯄꯣꯂꯤꯡ ꯁ꯭ꯇꯦꯁꯟ 47 ꯑꯃꯗꯤ ꯑꯥꯎꯇꯔꯒꯤ ꯄꯣꯂꯤꯡ ꯁ꯭ꯇꯦꯁꯟ 15ꯗ ꯃꯤꯈꯜ ꯍꯟꯅ ꯏꯂꯦꯛꯁꯟ ꯀꯃꯤꯁꯟ ꯑꯣꯐ ꯏꯟꯗꯤꯌꯥ ꯑꯃꯗꯤ CEO Manipuri ꯌꯥꯎꯅ ꯃꯔꯤ ꯂꯩꯅꯕꯁꯤꯡꯗ ꯋꯥꯀꯠꯄꯁꯨ ꯂꯩꯈ꯭ꯔꯕꯅꯤ꯫ ꯑꯗꯨꯕꯨ ꯋꯥꯀꯠ ꯑꯗꯨ ꯇꯥꯗꯗꯨꯅ ꯀꯦꯟꯗ꯭ꯔ ꯃꯉꯥꯒꯤ ꯄꯣꯂꯤꯡ ꯁ꯭ꯇꯦꯁꯟ 11 ꯈꯛꯇ ꯃꯤꯈꯜ ꯍꯜꯂꯛꯄ ꯑꯁꯤ ꯑꯄꯦꯟꯕ ꯑꯣꯏꯗꯦ꯫ ꯏꯂꯦꯛꯁꯟ ꯀꯃꯤꯁꯟꯁꯨ BJP ꯂꯩꯉꯥꯛꯅ ꯁꯣ ꯄꯥꯏꯕꯒ ꯆꯞ ꯃꯥꯟꯅꯈ꯭ꯔꯦ, ꯑꯗꯨꯕꯨ ꯑꯄꯦꯟꯕ ꯑꯣꯏꯈꯤꯗꯕ ꯊꯧꯑꯣꯡ ꯑꯗꯨꯒꯤ ꯃꯇꯥꯡꯗ ꯃꯈꯥ ꯇꯥꯅ ꯀꯝꯄ꯭ꯂꯦꯟꯗꯤ ꯑꯗꯨꯃꯛ ꯇꯧꯈꯤꯒꯅꯤ ꯍꯥꯏꯔꯤ꯫ ꯂꯣꯏꯅꯅ ꯅꯨꯄꯤ ꯑꯉꯥꯡ ꯈꯥꯏꯗꯅ ꯃꯈꯣꯏꯅ ꯍꯥꯏꯕ ꯌꯥꯗꯦ ꯍꯥꯏꯗꯨꯅ ꯑꯀꯤ ꯑꯈꯪ ꯄꯤꯕ ꯃꯤꯑꯣꯏꯁꯤꯡ ꯑꯃꯗꯤ ꯑꯦꯟꯇꯤ ꯄꯤꯄꯜ ꯑꯣꯏꯕ ꯊꯧꯑꯣꯡꯁꯤꯡ ꯆꯠꯊꯕꯗ ꯁꯧꯒꯠꯂꯤꯕ BJP party ꯑꯁꯤ ꯃꯤꯌꯥꯝꯅ ꯃꯁꯛ ꯈꯪꯅ ꯊꯦꯡꯅꯕ ꯆꯪꯏ꯫ ꯃꯤꯌꯥꯝ ꯈꯛꯇꯅ BJP ꯄꯥꯔꯇꯤꯒꯤ ꯇꯝꯊꯤꯔꯕ ꯊꯧꯑꯣꯡꯁꯤꯡ ꯊꯦꯡꯅꯕ ꯉꯝꯒꯅꯤ꯫ ꯁꯦꯜ ꯄꯤꯊꯗꯨꯅ ꯚꯥꯏꯑꯣꯂꯦꯟꯁꯀꯤ ꯊꯧꯑꯣꯡ ꯀꯌꯥ ꯆꯠꯊꯔꯤꯕ BJP ꯄꯥꯔꯇꯤꯅ ꯄꯨꯊꯣꯛꯄ ꯃꯤꯔꯦꯞꯁꯤꯡ ꯐꯕ꯭ꯔꯥ ꯅꯠꯇ꯭ꯔꯒꯅ ꯃꯤꯌꯥꯝꯒꯤ ꯑꯄꯥꯝꯕ ꯈꯪꯅ ꯀꯔꯞꯁꯟ ꯌꯥꯎꯗꯅ ꯃꯤꯈꯜ ꯊꯦꯡꯅꯕ ꯍꯣꯠꯅꯔꯤꯕ ꯀꯣꯡꯒ꯭ꯔꯦꯁꯀꯤ ꯃꯤꯔꯦꯞꯁꯤꯡꯅ ꯐꯕ꯭ꯔꯥ ꯍꯥꯏꯕꯗꯨ ꯃꯤꯌꯥꯝꯅ ꯋꯥꯈꯜ ꯈꯟꯕꯤꯌꯨ꯫ ꯊꯥ ꯑꯁꯤꯒꯤ 26ꯇ ꯄꯥꯡꯊꯣꯛꯀꯗꯧꯔꯤꯕ ꯑꯅꯤꯔꯛꯁꯨꯕ ꯇꯥꯡꯀꯛꯀꯤ ꯂꯣꯛ ꯁꯚꯥ ꯃꯤꯈꯜꯗ ꯃꯤꯌꯥꯝꯅ ꯏꯁꯥ ꯏꯁꯥꯒꯤ ꯍꯛ ꯃꯄꯨꯡ ꯐꯥꯅ ꯁꯤꯖꯤꯟꯅꯗꯨꯅ ꯃꯇꯤꯛ ꯆꯥꯕ ꯃꯤꯍꯨꯠ ꯈꯟꯕꯤꯌꯨ ꯍꯥꯏꯅꯁꯨ K ꯃꯦꯘꯆꯟꯗ꯭ꯔꯅ ꯃꯤꯌꯥꯝꯗ ꯑꯄꯤꯜ ꯇꯧꯈꯤ꯫ ꯚꯤꯗꯤꯑꯣꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.